ꯅꯤꯉꯣꯜ ꯆꯥꯛꯀꯧꯕꯅ ꯂꯥꯛꯄꯁꯤꯗ ꯃꯥꯂꯦꯝ ꯑꯁꯤꯗ ꯈꯨꯟꯗꯥꯃꯤꯟꯅꯔꯤꯕ ꯅꯤꯉꯣꯜꯁꯤꯡꯗ ꯌꯥꯏꯐ ꯄꯥꯎꯖꯦꯜ ꯄꯤꯖꯔꯤ꯫ ꯅꯤꯉꯣꯜꯁꯤꯡꯅ ꯌꯥꯝꯅ ꯈꯧꯔꯥꯡꯅ ꯅꯨꯃꯤꯠ ꯑꯁꯤꯗꯕꯨ ꯉꯥꯏꯖꯔꯛꯄꯅꯤ꯫ ꯅꯨꯡꯗꯥ ꯂꯥꯏꯔꯦꯟ ꯄꯥꯈꯪꯕꯒꯤ ꯍꯥꯛꯇꯛꯇ ꯅꯤꯉꯣꯜ ꯆꯥꯛꯀꯧꯕ ꯍꯧꯈꯤ꯫ ꯂꯥꯛꯂꯦ ꯉꯁꯤꯗꯤ ꯅꯤꯉꯣꯜꯁꯤꯡꯒꯤ ꯅꯨꯡꯉꯣꯟꯕ ꯅꯨꯃꯤꯠ, ꯅꯤꯉꯣꯜ ꯆꯥꯛꯀꯧꯕ꯫ ꯉꯁꯤ ꯅꯤꯉꯣꯜ ꯆꯥꯛꯀꯧꯕ 2020 ꯅꯨꯃꯤꯠ ꯑꯁꯤꯅ ꯂꯥꯛꯄꯁꯤꯗ ꯆꯣꯏꯖꯥꯏꯅꯅ ꯈꯨꯟꯗꯥꯈ꯭ꯔꯕ ꯃꯥꯂꯦꯝꯒꯤ ꯃꯩꯇꯩ ꯏꯆꯤꯜ ꯏꯅꯥꯎꯁꯤꯡꯒꯤ ꯃꯐꯝꯗ ꯏꯄꯥꯛ ꯃꯦꯗꯤꯌꯥꯒꯤ ꯃꯍꯨꯠ ꯁꯤꯟꯖꯔꯒ ꯖꯌꯥ ꯈꯨꯟꯗ꯭ꯔꯥꯛꯄꯝꯅ ꯌꯥꯏꯐ ꯄꯥꯎꯖꯦꯜ ꯄꯤꯖꯕꯒ ꯂꯣꯏꯅꯅ ꯈꯨꯔꯨꯝꯖꯔꯤ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠ ꯑꯁꯤꯅ ꯂꯥꯛꯄꯁꯤꯗ ꯏꯄꯥꯛ ꯃꯦꯗꯤꯌꯥꯒꯤ ꯈꯨꯠꯊꯥꯡꯗ ꯃꯤꯌꯥꯝꯅ ꯄꯤꯕꯤꯔꯛꯄ ꯌꯥꯏꯐ ꯄꯥꯎꯖꯦꯜꯒꯤ ꯄꯥꯎꯗꯝ ꯑꯁꯤ ꯁꯟꯗꯣꯛꯆꯔꯤ꯫ ꯉꯁꯤꯁꯦ 2020ꯒꯤ ꯍꯤꯌꯥꯡꯒꯩꯒꯤ ꯅꯤꯅꯤ ꯄꯥꯟꯕ ꯅꯨꯃꯤꯠꯅꯤ꯫ ꯑꯩꯈꯣꯏꯒꯤ ꯃꯅꯤꯄꯨꯔ, ꯊꯥꯏꯅꯗꯤ ꯃꯩꯇ꯭ꯔꯕꯥꯛ ꯀꯪꯂꯩꯄꯥꯛ ꯍꯥꯏꯅ ꯍꯥꯏꯕꯤꯔꯝꯕ, ꯍꯧꯖꯤꯛꯅ ꯃꯅꯤꯄꯨꯔ ꯍꯥꯏꯅ ꯍꯥꯏꯅꯔꯕ ꯑꯩꯈꯣꯏꯒꯤ ꯃꯩꯇꯩꯁꯤꯡꯒꯤ ꯑꯣꯏꯅ ꯍꯤꯌꯥꯡꯒꯩꯒꯤ ꯅꯤꯅꯤ ꯄꯥꯟꯕ ꯍꯥꯏꯕꯁꯤ ꯅꯤꯉꯣꯜꯁꯤꯡꯒꯤ ꯆꯥꯛꯀꯧꯕ ꯍꯥꯏꯗꯅ ꯑꯩꯈꯣꯏ ꯄꯥꯡꯊꯣꯛꯇꯨꯅ ꯂꯥꯛꯏ꯫ ꯑꯗꯨꯕꯨ ꯍꯧꯖꯤꯛꯇꯤ ꯃꯅꯤꯄꯨꯔ ꯍꯥꯏꯕ ꯏꯔꯝꯗꯝꯁꯤꯒꯤ ꯃꯩꯇꯩꯁꯤꯡꯒꯤ ꯆꯤꯡꯗ, ꯇꯝꯗꯒꯤ ꯆꯤꯡꯗ ꯑꯣꯟꯈꯤꯕ ꯑꯩꯈꯣꯏꯒꯤ ꯅꯤꯉꯣꯜꯁꯤꯡ, ꯆꯤꯡꯗꯒꯤ ꯇꯝꯗ ꯂꯥꯛꯏꯕ ꯅꯤꯉꯣꯜꯁꯤꯡ, ꯃꯄꯥꯟꯗ ꯂꯩꯈꯤꯕ ꯑꯩꯈꯣꯏꯒꯤ ꯑꯣꯟꯈꯤꯕ ꯅꯤꯉꯣꯜꯁꯤꯡ, ꯃꯅꯤꯄꯨꯔꯒꯤ ꯋꯥꯡꯃꯗ, ꯑꯗꯒꯤ ꯃꯩꯇꯩ ꯃꯨꯁꯂꯤꯝꯁꯤꯡꯗ, ꯃꯨꯁꯂꯤꯝꯗꯒꯤ ꯃꯩꯇꯩꯗ ꯍꯣꯡꯂꯛꯏꯕ ꯖꯥꯇꯤ ꯈꯨꯗꯤꯡꯃꯛꯀꯤ ꯅꯤꯉꯣꯜꯁꯤꯡꯁꯦ ꯍꯧꯖꯤꯛꯇꯤ ꯍꯤꯌꯥꯡꯒꯩꯒꯤ ꯅꯤꯅꯤ ꯄꯥꯟꯕ ꯍꯥꯏꯕ ꯅꯨꯃꯤꯠ ꯑꯁꯤꯗ ꯑꯄꯨꯟꯕ ꯑꯣꯏꯅ ꯅꯤꯉꯣꯜ ꯆꯥꯛꯀꯧꯕ ꯍꯥꯏꯕ ꯄꯣꯠ ꯑꯁꯤꯗ ꯅꯤꯉꯣꯜ ꯆꯥꯛꯀꯧꯕ ꯍꯥꯏꯗꯅ ꯑꯩꯈꯣꯏ ꯀꯨꯝꯍꯩꯁꯦ ꯄꯥꯡꯊꯣꯛꯇꯨꯅ ꯂꯩꯔꯦ꯫ ꯑꯗꯨꯅ ꯍꯥꯏꯔꯤꯕ ꯅꯨꯃꯤꯠ ꯑꯁꯤꯗ ꯅꯤꯉꯣꯜ ꯄꯨꯝꯅꯃꯛꯀꯤ ꯃꯐꯝꯗ ꯌꯥꯏꯐꯕ, ꯑꯐꯕ ꯅꯨꯃꯤꯠ ꯑꯣꯏꯕ ꯍꯥꯏꯕꯁꯦ ꯏꯁꯣꯔꯒꯤ ꯃꯐꯝꯗ ꯈꯨꯔꯨꯝꯖꯕꯇ ꯅꯠꯇꯅ ꯅꯤꯉꯣꯜ ꯄꯨꯝꯅꯃꯛꯀꯤ ꯃꯐꯝꯗꯁꯨ ꯑꯗꯨꯒꯨꯝꯕ ꯌꯥꯏꯐꯕꯒꯤ ꯃꯪꯒꯣꯜ ꯑꯗꯨ ꯑꯩ ꯄꯥꯎꯖꯦꯜ ꯄꯤꯖꯔꯤ꯫ ꯃꯇꯥꯡꯁꯦ ꯈꯨꯔꯨꯝꯖꯔꯤ꯫ ꯅꯤꯉꯣꯜ ꯆꯥꯛꯀꯧꯕꯅ ꯂꯥꯛꯄꯗ ꯅꯤꯉꯣꯜꯁꯤꯡꯅ ꯌꯥꯝꯅ ꯈꯧꯔꯥꯡꯅ ꯅꯨꯃꯤꯠ ꯑꯁꯤꯗꯕꯨ ꯉꯥꯏꯖꯔꯛꯄꯅꯤ꯫ ꯑꯗꯨꯕꯨ ꯍꯟꯗꯛ ꯆꯍꯤꯒꯤ ꯅꯤꯉꯣꯜ ꯆꯥꯛꯀꯧꯕ ꯑꯁꯤꯗꯤ ꯅꯤꯉꯣꯜ ꯆꯥꯛꯀꯧꯕ ꯆꯠꯄ ꯐꯪꯂꯔꯣꯏꯗꯧꯔꯤ꯫ ꯃꯅꯤꯄꯨꯔ ꯑꯃꯁꯨꯡ ꯃꯄꯥꯟꯗ ꯂꯩꯈꯤꯕ ꯃꯤꯁꯤꯡ ꯂꯥꯛꯄ ꯉꯝꯃꯣꯏꯗꯧꯔꯤ, ꯃꯔꯝꯗꯤ ꯑꯦꯔꯣꯄ꯭ꯂꯦꯟ ꯄꯥꯏꯗꯕꯒꯤ ꯑꯋꯥꯕ ꯑꯃ ꯂꯩꯈꯤꯕꯅ꯫ ꯑꯗꯨꯒ ꯀꯔꯤꯒꯨꯝꯕ ꯄꯥꯏꯔꯒꯁꯨ ꯀꯣꯔꯣꯅꯥꯅ ꯃꯔꯝ ꯑꯣꯏꯔꯦ ꯍꯥꯏꯔꯒ, 19 ꯀꯣꯚꯤꯗꯅ ꯃꯔꯝ ꯑꯣꯏꯔꯦ ꯍꯥꯏꯔꯒ ꯍꯟꯗꯛꯀꯤ ꯅꯤꯉꯣꯜ ꯆꯥꯛꯀꯧꯕ ꯑꯁꯤꯗꯤ ꯑꯌꯥꯝꯕꯅ ꯀꯧꯅꯔꯔꯣꯏ, ꯃꯅꯤꯄꯨꯔ ꯃꯅꯨꯡ ꯈꯔ ꯀꯧꯕ ꯅꯠꯇꯅ꯫ ꯑꯗꯨꯕꯨ ꯍꯟꯗꯛꯀꯤ ꯅꯤꯉꯣꯜ ꯆꯥꯛꯀꯧꯕ ꯑꯁꯤꯗꯤ ꯀꯣꯔꯣꯅꯥꯅ ꯃꯔꯝ ꯑꯣꯏꯔꯒ ꯆꯍꯤ ꯑꯃꯗꯒꯤꯅ ꯆꯍꯤ ꯑꯃꯁꯤ ꯈꯧꯔꯥꯡꯅ ꯅꯤꯉꯣꯜꯁꯤꯡꯅ ꯅꯤꯉꯣꯜ ꯆꯥꯛꯀꯧꯕ ꯑꯁꯤꯗ ꯁꯦꯠꯅꯅꯕ ꯐꯤꯔꯣꯜ, ꯄꯨꯅꯅꯕ ꯍꯩ ꯔꯥ, ꯑꯊꯨꯝ ꯑꯍꯥꯎ ꯃꯌꯥꯝ ꯑꯃ ꯃꯥꯡꯖꯧꯅꯅ ꯁꯦꯝ ꯁꯥꯕꯅꯤ꯫ ꯅꯨꯃꯤꯠ ꯑꯁꯤꯕꯨ ꯑꯣꯟꯊꯣꯛꯅ ꯈꯧꯔꯥꯡꯅ ꯅꯤꯉꯣꯜꯁꯤꯡꯅ ꯉꯥꯏꯖꯔꯛꯄꯅꯤ꯫ ꯆꯍꯤ ꯑꯃꯒꯤ ꯃꯅꯨꯡꯗ ꯑꯃꯨꯛꯇꯪ ꯂꯥꯛꯄ ꯅꯤꯉꯣꯜ ꯆꯥꯛꯀꯧꯕ ꯑꯁꯤꯗ ꯑꯩꯈꯣꯏꯒꯤ ꯅꯤꯉꯣꯜ ꯑꯣꯏꯕꯤꯁꯤꯡꯅ ꯃꯃꯥ ꯃꯄꯥ, ꯃꯕꯨꯡ ꯃꯧꯄ꯭ꯋꯥ ꯃꯌꯥꯝ ꯑꯁꯤ ꯎꯅꯔꯒꯅꯤ ꯈꯟꯅ ꯅꯨꯃꯤꯠ ꯑꯁꯤꯗꯕꯨ ꯑꯈꯟꯅꯅ ꯉꯥꯏꯖꯔꯛꯄꯅꯤ꯫ ꯑꯗꯨꯕꯨ ꯍꯟꯗꯛꯀꯤ ꯅꯤꯉꯣꯜ ꯆꯥꯛꯀꯧꯕ ꯑꯁꯤꯗꯤ ꯀꯣꯔꯣꯅꯥꯅ ꯃꯔꯝ ꯑꯣꯏꯔꯦꯅ ꯍꯥꯏꯔꯒ ꯅꯤꯉꯣꯜꯁꯤꯡꯒꯤ ꯄꯨꯛꯅꯤꯡꯗ ꯂꯩꯕ ꯍꯔꯥꯎꯕ, ꯅꯨꯡꯉꯥꯏꯖꯕ, ꯄꯦꯟꯖꯒꯗꯧꯕ ꯅꯨꯃꯤꯠ ꯑꯗꯨꯗꯤ 19 ꯀꯣꯚꯤꯗꯅ ꯔꯥꯍꯨꯅ ꯈꯨꯝꯖꯤꯟꯈ꯭ꯔꯕ ꯊꯥꯒꯨꯝꯅ ꯅꯤꯉꯣꯜꯁꯤꯡꯒꯤ ꯊꯃꯣꯏꯗ ꯐꯥꯎꯏ꯫ ꯑꯗꯨꯅ ꯑꯁꯤꯒꯨꯝꯕ ꯀꯣꯔꯣꯅꯥ ꯂꯥꯛꯄꯒꯤ ꯀꯥꯟꯅꯕ ꯑꯃꯁꯨꯡ ꯀꯥꯟꯅꯗꯕ, ꯑꯐꯕ ꯑꯃꯁꯨꯡ ꯐꯠꯇꯕ ꯑꯁꯤꯁꯨ ꯂꯩ꯫ ꯃꯔꯝꯗꯤ ꯀꯔꯤꯅꯣ ꯍꯥꯏꯕꯕꯨ, ꯑꯩꯈꯣꯏꯅ ꯀꯔꯤꯒꯨꯝꯕ ꯊꯧꯗꯣꯛ ꯋꯥꯊꯣꯛ ꯈꯨꯗꯤꯡꯃꯛ ꯑꯁꯤ ꯀꯣꯔꯣꯅꯥꯅ ꯃꯔꯝ ꯑꯣꯏꯔꯦ ꯍꯥꯏꯔꯒ, ꯍꯥꯏꯔꯤꯕ 19 ꯀꯣꯚꯤꯗꯅ ꯃꯔꯝ ꯑꯣꯏꯔꯦ ꯍꯥꯏꯔꯒ ꯊꯧꯗꯣꯛ ꯈꯨꯗꯤꯡꯃꯛ ꯑꯁꯦ ꯂꯣꯏꯅꯃꯛ ꯄꯤꯛꯁꯤꯟꯅ, ꯂꯨꯍꯣꯡ ꯈꯣꯡꯗꯣꯡꯕ ꯈꯪꯗꯦ, ꯁ꯭ꯔꯥꯙ ꯀꯔꯃ ꯈꯪꯗꯦ, ꯊꯧꯗꯣꯛ ꯈꯨꯗꯤꯡꯃꯛ ꯂꯣꯏꯅ ꯄꯤꯛꯁꯤꯟꯅ ꯇꯧꯗꯅ ꯁꯦꯜ ꯌꯥꯝꯅ ꯆꯠꯇꯕꯒꯤ ꯍꯩꯅꯕꯤ ꯑꯃ ꯑꯩꯈꯣꯏꯒꯤ ꯋꯥꯈꯜꯂꯣꯟꯗ ꯊꯝꯕ ꯑꯁꯤꯃꯛꯇꯤ ꯐꯩ ꯍꯥꯏꯅ ꯍꯥꯏꯖꯅꯤꯡꯏ꯫ ꯑꯗꯨꯒ ꯀꯣꯔꯣꯅꯥꯅ ꯑꯩꯈꯣꯏꯕꯨ ꯊꯕꯛ ꯍꯦꯟꯅ ꯌꯨꯝꯒꯤ ꯑꯩꯈꯣꯏꯒꯤ ꯀꯔꯤ ꯍꯥꯏꯇꯥꯔꯦ, ꯂꯩꯕ ꯐꯪꯗꯕꯒꯤ, ꯄꯣꯠ ꯆꯩ ꯆꯥꯅꯅꯕ ꯐꯪꯗꯕꯒꯤ ꯃꯌꯥꯝ ꯑꯁꯤ ꯍꯤꯡꯒꯣꯜꯗ ꯑꯃꯨꯛꯐꯥꯎ ꯅꯣꯡꯐꯥꯎ ꯌꯦꯡꯁꯤꯟꯕꯤꯔꯨꯗ꯭ꯔꯕ ꯃꯌꯥꯝ ꯑꯗꯨ ꯊꯥꯗꯅ, ꯃꯁꯤꯗꯩꯁꯤꯗ ꯍꯧꯍꯟꯗꯅ ꯍꯧꯅꯅꯕ ꯍꯣꯠꯅꯔꯤꯕ, ꯑꯗꯨꯒ ꯑꯩꯈꯣꯏꯒꯤ ꯑꯔꯦꯝꯕꯗ ꯃꯇꯝ ꯃꯥꯡꯍꯟꯒꯗꯧꯕ ꯃꯌꯥꯝ ꯑꯗꯨ ꯃꯥꯡꯍꯟꯗꯗꯅ ꯑꯩꯈꯣꯏꯒꯤ ꯍꯤꯡꯒꯣꯜ ꯐꯖꯅꯕ ꯄꯣꯠ ꯆꯩ ꯃꯌꯥꯝ ꯑꯃ ꯊꯥꯅꯅꯕ ꯍꯣꯠꯅꯔꯛꯏꯕ ꯑꯁꯤꯃꯗꯤ ꯌꯥꯝꯅ ꯐꯩ ꯍꯥꯏꯅ ꯈꯟꯖꯩ꯫ ꯑꯗꯨꯒ ꯀꯣꯔꯣꯅꯥꯅ ꯃꯔꯝ ꯑꯣꯏꯔꯦꯅ ꯍꯥꯏꯔꯒ ꯑꯩꯈꯣꯏꯗ ꯁꯦꯟ ꯁꯤꯖꯤꯟꯅꯕꯒꯤ ꯆꯥꯗꯤꯡ ꯌꯥꯝꯅ ꯇꯧꯗꯕꯒꯤ ꯍꯩꯅꯕꯤ ꯑꯃ ꯑꯩꯈꯣꯏꯒꯤ ꯋꯥꯈꯜꯂꯣꯟꯗ ꯂꯩꯕ ꯑꯁꯤꯃꯛꯇꯤ ꯐꯠꯇꯦ ꯍꯥꯏꯖꯅꯤꯡꯗꯦ꯫ ꯑꯗꯨꯒ ꯑꯩꯈꯣꯏ ꯆꯍꯤ 60 ꯍꯦꯜꯂꯕ ꯑꯁꯤꯗꯤ ꯃꯄꯥꯟ ꯊꯣꯛꯄꯤꯔꯛꯑꯅꯨ, ꯑꯗꯨꯅ ꯌꯥꯔꯤꯃꯈꯩ ꯌꯨꯝ ꯌꯨꯝꯗ ꯂꯩꯕꯤꯔꯣ ꯍꯥꯏꯅ ꯁꯣꯁꯤꯌꯦꯜ ꯗꯤꯁꯇꯦꯟꯁꯤꯡ ꯉꯥꯛꯅ ꯂꯩꯕꯤꯔꯣ ꯍꯥꯏꯗꯅ ꯑꯍꯜ ꯂꯃꯟꯁꯤꯡ, ꯑꯩꯈꯣꯏꯒꯤ ꯆꯍꯤ 60 ꯍꯦꯜꯂꯕꯁꯤꯡꯗꯤ ꯌꯨꯝꯗ ꯑꯌꯥꯝꯕ ꯂꯩꯅꯔꯦ꯫ ꯑꯗꯨꯒ ꯍꯥꯏꯔꯤꯕ ꯀꯩꯅꯣ ꯑꯁꯦ, ꯑꯩꯈꯣꯏꯒꯤ ꯀꯣꯔꯣꯅꯥ ꯃꯍꯤꯛ ꯑꯁꯦ ꯃꯥꯅ ꯑꯩꯈꯣꯏ ꯃꯤꯑꯣꯏꯕꯕꯨ ꯃꯥꯏꯊꯤꯕ ꯄꯤꯕ ꯑꯗꯨꯗꯤ ꯀꯩꯗꯧꯅꯨꯡꯗ ꯉꯝꯃꯣꯏ꯫ ꯑꯩꯈꯣꯏ ꯃꯤꯑꯣꯏꯕꯅ ꯃꯥꯕꯨ ꯁꯣꯏꯗꯅ ꯃꯥꯏꯊꯤꯕ ꯄꯤꯕ ꯅꯨꯃꯤꯠ ꯂꯥꯛꯈꯤꯅꯤ꯫ ꯃꯁꯤꯒꯤ ꯍꯤꯗꯥꯛ ꯄꯨꯊꯣꯛꯅꯕ ꯀꯟꯅ ꯍꯣꯠꯅꯔꯤ, ꯑꯗꯨꯒ ꯄꯨꯁꯨ ꯄꯨꯊꯣꯔꯛꯈꯤꯒꯅꯤ꯫ ꯉꯁꯤꯗꯤ ꯑꯩꯈꯣꯏꯒꯤ ꯚꯥꯔꯠꯁꯤ ꯀꯣꯔꯣꯅꯥꯅ ꯑꯩꯈꯣꯏꯒꯤ ꯂꯥꯛꯁꯤꯜꯂꯛꯇꯅ ꯑꯅꯤꯁꯨꯕ ꯄꯣꯖꯤꯁꯟꯗ ꯇꯥꯗꯅ ꯂꯩꯔꯦ꯫ ꯑꯗꯨꯒ ꯃꯅꯤꯄꯨꯔꯒꯤ ꯑꯣꯏꯅꯁꯨ ꯑꯩꯈꯣꯏꯒꯤ ꯃꯤ 100ꯒꯤ ꯃꯊꯛꯇ ꯁꯤꯖꯤꯜꯂꯛꯇꯅ ꯑꯩꯈꯣꯏ ꯀꯣꯔꯣꯅꯥꯅ ꯑꯩꯈꯣꯏꯗ ꯄꯨꯟꯁꯤ ꯀꯌꯥ ꯃꯥꯡꯍꯟꯅꯅꯕ ꯍꯣꯠꯅꯔꯤꯕ ꯑꯁꯤꯗꯒꯤ ꯑꯩꯈꯣꯏꯅ ꯀꯟꯗꯅ, ꯑꯗꯨꯒ ꯑꯩꯈꯣꯏꯒꯤ ꯅꯤꯉꯣꯜ ꯆꯥꯛꯀꯧꯕ ꯑꯁꯤꯗꯤ ꯆꯥꯝꯃꯔꯛ ꯍꯟꯅ ꯆꯠꯄ ꯌꯥꯏ, ꯄꯨꯟꯁꯤꯗꯤ ꯑꯃꯨꯛ ꯃꯥꯡꯈ꯭ꯔꯕꯗꯤ ꯂꯣꯏꯔꯦ꯫ ꯑꯗꯨꯅ ꯃꯥꯡꯈꯤꯗꯅꯕ, ꯄꯨꯟꯁꯤꯁꯦ ꯃꯥꯡꯈꯤꯗꯅꯕꯒꯤꯗꯃꯛꯇ ꯑꯩꯈꯣꯏꯅ ꯆꯦꯛꯁꯤꯟꯅ ꯂꯩꯃꯤꯟꯅꯁꯤ꯫ ꯑꯗꯨꯒ ꯅꯤꯉꯣꯜ ꯆꯥꯛꯀꯧꯕ ꯍꯥꯏꯗꯨꯗꯤ ꯆꯥꯝꯃꯔꯛ ꯆꯠꯄ ꯌꯥꯏ, ꯄꯨꯟꯁꯤꯗ ꯀꯌꯥꯔꯛ ꯂꯥꯛꯈꯤꯅꯤ꯫ ꯊꯥꯁꯤ ꯀꯌꯥ ꯆꯠꯈ꯭ꯔꯕꯁꯨ ꯄꯨꯔꯅꯤꯃꯥ ꯀꯌꯥ ꯂꯥꯛꯀꯅꯤ, ꯄꯨꯔꯅꯤꯃꯥ ꯀꯌꯥ ꯆꯠꯈ꯭ꯔꯕꯁꯨ ꯊꯥꯁꯤ ꯂꯥꯛꯈꯤꯅꯤ꯫ ꯑꯗꯨꯅ ꯑꯅꯧꯕ ꯄꯨꯔꯅꯤꯃꯥ ꯑꯃ ꯊꯣꯛꯂꯛꯇ꯭ꯔꯤꯕ ꯐꯥꯎꯕꯗꯤ ꯑꯩꯈꯣꯏꯒꯤ ꯄꯨꯟꯁꯤꯁꯦ ꯄꯨꯟꯁꯤ ꯅꯨꯡꯁꯥꯡꯅ ꯍꯤꯡꯃꯤꯟꯅꯅꯕ ꯍꯣꯠꯅꯃꯤꯟꯅꯁꯤ꯫ ꯅꯤꯉꯣꯜ ꯆꯥꯛꯀꯧꯕꯁꯤꯗ ꯑꯩꯈꯣꯏꯅ ꯄꯨꯛꯅꯤꯡ ꯁꯣꯟꯊꯕ ꯋꯥꯕ ꯇꯧꯗꯅ ꯆꯥꯛꯀꯧꯕ ꯑꯗꯨꯗꯒꯤꯗꯤ ꯄꯨꯟꯁꯤꯅ ꯍꯦꯟꯅ ꯃꯔꯨ ꯑꯣꯏ ꯍꯥꯏꯕ ꯋꯥꯐꯝꯁꯤ ꯊꯝꯖꯔꯒ ꯍꯟꯗꯛꯀꯤ ꯅꯤꯉꯣꯜ ꯆꯥꯛꯀꯧꯕ ꯑꯁꯤꯗꯤ ꯃꯤꯄꯨꯝ ꯈꯨꯗꯤꯡꯃꯛ ꯌꯨꯝ ꯌꯨꯝꯗ ꯂꯩꯅꯗꯅ ꯁꯣꯁꯤꯌꯦꯜ ꯗꯤꯁꯇꯦꯟꯁꯤꯡ ꯉꯥꯛꯅ ꯂꯩꯕꯤꯗꯅ ꯄꯨꯟꯁꯤ ꯅꯨꯡꯁꯥꯡꯅ ꯂꯩꯃꯤꯟꯅꯁꯤ ꯍꯥꯏꯕ ꯋꯥꯐꯝꯁꯦ ꯐꯣꯡꯗꯣꯛꯆꯩ꯫ ꯅꯤꯉꯣꯜ ꯑꯣꯏꯕꯤꯁꯤꯡꯅ ꯅꯤꯉꯣꯜ ꯆꯥꯛꯀꯧꯕꯒꯤ ꯊꯧꯔꯝ ꯑꯁꯤꯕꯨ ꯌꯨꯝ ꯌꯨꯝꯗꯒꯤ ꯆꯠꯊꯣꯛꯇꯅ, ꯑꯩꯁꯨ ꯅꯤꯉꯣꯜ ꯑꯃꯅꯤ, ꯏꯄꯥꯝ ꯂꯝꯗꯝꯗ ꯆꯠꯅꯤꯡꯕꯒꯤ ꯏꯍꯨꯜ ꯑꯃ ꯐꯥꯎꯔꯤꯕꯅꯤ꯫ ꯑꯗꯨꯕꯨ ꯃꯥꯂꯦꯝꯒꯤ ꯑꯣꯏꯅ ꯑꯋꯥꯕ ꯑꯣꯏꯔꯤꯕ ꯐꯤꯕꯝꯁꯤꯅ ꯃꯔꯝ ꯑꯣꯏꯔꯒ ꯑꯩꯈꯣꯏꯅꯁꯨ ꯌꯨꯝꯗ ꯑꯩꯈꯣꯏꯒꯤ ꯏꯄꯥꯝ ꯂꯝꯗꯝ ꯊꯥꯗꯣꯛꯑ ꯂꯥꯛꯂꯕ ꯌꯨꯝꯁꯤꯗ ꯑꯗꯨꯝ ꯍꯔꯥꯎ ꯇꯌꯥꯝꯕ ꯐꯣꯡꯗꯣꯛꯃꯤꯟꯅꯕ ꯏꯄꯥꯝ ꯂꯝꯗꯝꯒꯤ ꯃꯤꯑꯣꯏꯁꯤꯡꯅꯁꯨ ꯃꯧ ꯑꯣꯏꯅ ꯂꯥꯛꯆꯔꯤꯕ ꯃꯈꯣꯏꯅ ꯑꯩꯈꯣꯏꯒꯤ ꯅꯨꯃꯤꯠꯁꯤꯒꯤ ꯑꯣꯏꯅ ꯃꯔꯤꯁꯦ ꯇꯠꯅꯗꯅ ꯑꯗꯨꯝ ꯑꯗꯨꯝ ꯌꯨꯝꯗ ꯄꯥꯡꯊꯣꯛꯃꯤꯟꯅꯔꯒ ꯍꯟꯗꯛꯀꯤꯁꯤꯗꯪꯗꯤ ꯑꯩꯈꯣꯏ ꯀꯣꯚꯤꯗꯀꯤ ꯂꯥꯏꯅꯥꯁꯤꯗꯒꯤ ꯈꯤꯇꯪ ꯎꯄꯥꯏ ꯑꯣꯏꯒꯗ꯭ꯔꯥ ꯍꯥꯏꯅ ꯑꯩꯈꯣꯏ ꯄꯨꯝꯅꯃꯛ ꯋꯥꯈꯜ ꯒ꯭ꯌꯥꯟ ꯇꯥꯃꯤꯟꯅꯔꯒ ꯑꯋꯥꯕ ꯍꯔꯥꯎꯕ ꯐꯣꯡꯗꯣꯛꯄꯁꯤ ꯍꯟꯗꯛꯀꯤ ꯑꯣꯏꯅꯗꯤ ꯈꯤꯇꯪ ꯈꯟꯊꯃꯤꯟꯅꯔꯒ ꯃꯥꯂꯦꯝꯒꯤꯁꯨ ꯑꯐꯕ ꯂꯝꯕꯤ ꯑꯃꯗ ꯄꯨꯔꯛꯅꯕ ꯑꯩꯈꯣꯏ ꯄꯨꯟꯅ ꯈꯣꯡꯖꯪ ꯑꯃꯗ ꯆꯪꯁꯤꯟꯃꯤꯟꯅꯔꯁꯤ ꯍꯥꯏꯅ ꯑꯩꯒꯤ ꯊꯃꯣꯏꯒꯤ ꯑꯣꯏꯕ ꯃꯌꯥꯝꯗ ꯄꯥꯎꯗꯝ ꯊꯝꯖꯔꯤ꯫ ꯍꯟꯗꯛꯀꯤ 2020ꯒꯤ ꯅꯤꯉꯣꯜ ꯆꯥꯛꯀꯧꯕꯅ ꯂꯥꯛꯄ ꯑꯁꯤꯗ ꯅꯨꯡꯁꯤꯖꯔꯕ ꯑꯩꯈꯣꯏꯒꯤ ꯂꯝꯗꯝꯁꯤꯒꯤ ꯅꯨꯡꯁꯤꯖꯔꯕ ꯏꯆꯤꯜ ꯏꯅꯥꯎꯁꯤꯡ, ꯅꯤꯉꯣꯜ ꯑꯣꯏꯕꯤꯁꯤꯡ ꯑꯃꯗꯤ ꯆꯣꯏꯅ ꯆꯣꯏꯅ ꯈꯨꯟꯗꯥꯗꯨꯅ ꯂꯩꯈ꯭ꯔꯕ ꯅꯤꯉꯣꯜꯁꯤꯡꯒꯤ ꯃꯐꯝꯗ ꯅꯨꯡꯉꯥꯏ ꯌꯥꯏꯕꯤ ꯃꯔꯥꯡ ꯀꯥꯏꯕ ꯑꯣꯏꯔꯁꯅꯨ ꯍꯥꯏꯕ ꯄꯥꯎꯖꯦꯜꯁꯤ ꯄꯤꯖꯔꯤ꯫ ꯂꯣꯏꯅꯅ ꯂꯝꯗꯝꯁꯤꯗ ꯂꯩꯕꯤꯈ꯭ꯔꯕ, ꯂꯩꯕꯤꯔꯤꯕ ꯅꯨꯡꯁꯤꯈ꯭ꯔꯕ ꯏꯆꯤꯜ ꯏꯄ꯭ꯋꯥꯁꯤꯡ, ꯏꯈꯨꯔꯥ ꯏꯇꯣꯟꯁꯤꯡ ꯑꯃꯗꯤ ꯆꯣꯏꯅ ꯆꯣꯏꯅ ꯈꯨꯟꯗꯥꯈ꯭ꯔꯕ ꯑꯩꯈꯣꯏꯒꯤ ꯏꯒꯤ ꯃꯔꯤ ꯅꯨꯡꯁꯤꯈ꯭ꯔꯕ ꯅꯤꯉꯣꯜ ꯑꯣꯏꯕꯤꯁꯤꯡꯅꯁꯨ ꯌꯥꯏꯕꯤ ꯃꯔꯥꯡ ꯀꯥꯏꯅ ꯏꯕꯨꯡ ꯏꯄ꯭ꯋꯥꯁꯤꯡꯒꯤ ꯃꯐꯝꯗ ꯅꯨꯡꯉꯥꯏꯅ ꯍꯔꯥꯎꯅ ꯆꯠꯄꯤꯗꯨꯅ, ꯌꯥꯏꯐ ꯃꯪꯒꯣꯜ ꯂꯧꯕꯤꯗꯨꯅ, ꯅꯨꯡꯉꯥꯏ ꯌꯥꯏꯕꯤ ꯃꯔꯥꯡ ꯀꯥꯏꯅ ꯌꯨꯝꯗ ꯍꯟꯕꯤꯔꯛꯇꯨꯅ, ꯅꯨꯡꯉꯥꯏꯕ ꯆꯍꯤ, ꯆꯥꯎꯈꯠꯄ ꯆꯍꯤ, ꯅꯨꯡꯉꯥꯏ ꯌꯥꯏꯐꯕ, ꯑꯅꯥ ꯑꯌꯦꯛ ꯂꯩꯇꯕ, ꯇꯪꯗꯨ ꯂꯩꯇꯥꯅ ꯂꯩꯕ ꯆꯍꯤ ꯑꯃ ꯍꯥꯏꯕꯗꯨ ꯍꯟꯗꯛꯀꯤ ꯆꯍꯤꯁꯤꯗꯒꯤ ꯑꯣꯏꯕ ꯑꯣꯏꯔꯁꯅꯨ ꯍꯥꯏꯅ ꯅꯤꯉꯣꯜ ꯑꯣꯏꯕꯤꯁꯤꯡꯒꯤ ꯃꯐꯝꯗ ꯑꯃꯗꯤ ꯅꯨꯡꯁꯤꯖꯔꯕ ꯏꯆꯤꯜ ꯏꯄ꯭ꯋꯥꯁꯤꯡꯒꯤ ꯃꯐꯝꯗ ꯄꯥꯎꯖꯦꯜ ꯑꯁꯤ ꯄꯤꯖꯔꯤ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠ ꯑꯁꯤꯅ ꯂꯥꯛꯄꯁꯤꯗ ꯂꯝꯗꯝ ꯑꯁꯤꯒꯤ ꯃꯆꯤꯟ ꯃꯅꯥꯎ ꯑꯣꯏꯔꯤꯕꯁꯤꯡꯒꯤ ꯃꯔꯛꯇ ꯆꯦꯠꯅ ꯀꯤꯁꯤꯟꯅꯕ ꯅꯨꯡꯁꯤꯕꯤ ꯄꯨꯝꯅꯃꯛ ꯀꯤꯃꯤꯟꯅꯔꯁꯤ꯫ 2020ꯒꯤ ꯂꯥꯛꯀꯗꯧꯔꯤꯕ ꯅꯤꯉꯣꯜ ꯆꯥꯛꯀꯧꯕ ꯑꯁꯤꯗ ꯃꯕꯨꯡ ꯃꯧꯄ꯭ꯋꯥ ꯑꯣꯏꯕ ꯀꯌꯥꯅ ꯃꯆꯟ ꯑꯣꯏꯕꯤꯁꯤꯡꯗ ꯆꯍꯤ ꯑꯃꯒꯤ ꯑꯣꯏꯕ ꯀꯨꯝꯒꯤ ꯂꯥꯛꯄ ꯅꯤꯉꯣꯜ ꯆꯥꯛꯀꯧꯕ ꯑꯁꯤꯗ ꯌꯥꯏꯐ ꯃꯪꯒꯣꯜ ꯄꯤꯕꯤꯔꯛꯄ ꯑꯃꯁꯨꯡ ꯅꯤꯉꯣꯜ ꯑꯣꯏꯕꯤꯁꯤꯡꯅ ꯃꯕꯨꯡ ꯃꯧꯄ꯭ꯋꯥꯁꯤꯡꯗ ꯌꯥꯏꯐ ꯃꯪꯒꯣꯜ ꯄꯤꯕꯤꯔꯝꯒꯗꯕ ꯅꯨꯃꯤꯠꯁꯤꯡꯁꯤꯗꯩꯁꯤꯗ ꯑꯩꯅꯁꯨ ꯌꯥꯏꯐ ꯄꯥꯎꯖꯦꯜ ꯄꯤꯖꯔꯤ꯫ ꯑꯗꯨꯕꯨ ꯑꯩ ꯏꯁꯥꯗ ꯊꯦꯡꯅꯔꯛꯄ ꯅꯤꯉꯣꯜ ꯆꯥꯛꯀꯧꯕ ꯍꯥꯏꯕ ꯅꯨꯃꯤꯠꯁꯦ ꯂꯥꯛꯄ ꯃꯇꯝꯗ ꯑꯩ ꯑꯗꯨꯛꯀꯤ ꯃꯇꯤꯛ ꯅꯨꯡꯉꯥꯏ ꯑꯃꯁꯨꯡ ꯑꯗꯨꯛꯀꯤ ꯃꯇꯤꯛ ꯋꯥꯖꯩ꯫ ꯅꯤꯉꯣꯜ ꯆꯥꯛꯀꯧꯕ ꯂꯥꯛꯂꯒ ꯑꯩꯅ ꯑꯉꯥꯡ ꯃꯆꯥ ꯄꯤꯛꯂꯤꯉꯩ ꯃꯇꯝꯗ ꯏꯆꯥꯁꯤꯡꯗꯨꯅ ꯅꯤꯉꯣꯜ ꯆꯥꯛꯀꯧꯕ ꯆꯠꯁꯤ ꯏꯃꯥꯅ ꯍꯥꯏꯕ ꯃꯇꯝꯗ ꯑꯩꯅ ꯆꯥꯛꯀꯧꯕ ꯆꯠꯐꯝꯗꯤ ꯂꯩꯇꯕ꯫ ꯑꯗꯨꯕꯨ ꯀꯧꯕꯤꯅꯕ ꯂꯩꯇꯕꯗꯤ ꯅꯠꯇꯦ, ꯑꯇꯣꯞ ꯑꯇꯣꯞꯄ ꯃꯐꯝꯗꯗꯤ ꯑꯗꯨꯝ ꯀꯧꯏ꯫ ꯑꯗꯨꯕꯨ ꯑꯩꯒꯤ ꯏꯄꯥꯝ ꯂꯝꯗꯝꯗꯨꯗꯩꯗ ꯅꯤꯉꯣꯜ ꯆꯥꯛꯀꯧꯕ ꯍꯥꯏꯕꯗꯣ ꯑꯗꯨꯗꯤ ꯆꯠꯄ ꯐꯪꯈꯤꯗꯦ꯫ ꯑꯗꯨꯕꯨ ꯏꯁꯣꯔꯒꯤ ꯅꯣꯡꯗꯝꯗꯒꯤ ꯍꯧꯈꯤꯕ ꯆꯍꯤꯗꯒꯤꯗꯤ ꯑꯩꯒꯤ ꯏꯕꯨꯡꯒꯤ ꯃꯆꯥꯁꯤꯡꯅ ꯄꯨꯟꯁꯤꯒꯤ ꯑꯍꯥꯟꯕ ꯑꯣꯏꯅ ꯑꯩꯒꯤ ꯌꯨꯝꯗꯨꯗꯩꯗ ꯅꯤꯉꯣꯜ ꯆꯥꯛꯀꯧꯕ ꯀꯧꯕꯤꯈꯤ꯫ ꯅꯨꯃꯤꯠꯇꯣ ꯑꯩꯒꯤ ꯄꯨꯟꯁꯤꯒꯤ ꯈ꯭ꯋꯥꯏꯗꯒꯤ ꯅꯨꯡꯉꯥꯏꯕ ꯑꯃꯁꯨꯡ ꯈ꯭ꯋꯥꯏꯗꯒꯤ ꯍꯦꯟꯅ ꯀꯞꯅꯤꯡꯕ, ꯍꯔꯥꯎꯕ ꯅꯨꯡꯉꯥꯏꯕ ꯀꯞꯅꯤꯡꯕ ꯐꯥꯎꯈꯤꯕ ꯅꯨꯃꯤꯠꯇꯨꯁꯨ ꯑꯗꯨꯒꯤ ꯅꯨꯃꯤꯠꯇꯨꯅ ꯑꯣꯏꯈꯤ꯫ ꯑꯗꯨꯒ ꯃꯣꯏꯅ ꯀꯧꯗ꯭ꯔꯤꯉꯩ ꯃꯇꯝꯗ, ꯏꯆꯥꯅ ꯄꯤꯛꯂꯤꯉꯩ ꯃꯇꯝꯗ ꯅꯤꯉꯣꯜ ꯆꯥꯛꯀꯧꯕ ꯆꯠꯁꯦ ꯍꯥꯏꯔꯛꯀꯅꯤ ꯍꯥꯏꯕꯒꯤ ꯑꯋꯥꯕꯗꯣ, ꯑꯗꯨꯅ ꯑꯩꯒꯤ ꯈ꯭ꯋꯥꯏꯗꯒꯤ ꯋꯥꯖꯕ ꯑꯣꯏꯈꯤ꯫ ꯑꯗꯨꯕꯨ ꯍꯟꯗꯛꯀꯤ ꯅꯤꯉꯣꯜ ꯆꯥꯛꯀꯧꯕꯁꯤꯗꯤ ꯄ꯭ꯔꯤꯊꯤꯕꯤꯒꯤ ꯑꯣꯏꯅ ꯈ꯭ꯋꯥꯏꯗꯒꯤ ꯀꯤꯅꯔꯕ ꯂꯥꯏꯅꯥ ꯂꯥꯏꯆꯠ ꯑꯣꯏꯔꯤꯕ ꯀꯣꯔꯣꯅꯥ ꯚꯥꯏꯔꯁꯅ ꯃꯔꯝ ꯑꯣꯏꯔꯒ ꯍꯦꯟꯅ ꯑꯀꯤꯕꯒꯤ ꯃꯁꯛ ꯑꯃꯗꯤ ꯂꯧꯔꯛꯂꯤ꯫ ꯑꯗꯨ ꯂꯧꯕꯃꯛ ꯑꯣꯏꯔꯒꯁꯨ ꯀꯨꯝ ꯑꯃꯒꯤ ꯃꯩꯇꯩꯁꯤꯡꯒꯤ ꯆꯠꯅꯕꯤꯗ ꯍꯤꯌꯥꯡꯒꯩꯒꯤ ꯅꯤꯅꯤ ꯄꯥꯟꯕꯁꯤꯗ ꯆꯥꯛꯀꯧꯔꯤꯕꯁꯤꯗꯗꯤ ꯃꯌꯥꯝꯅ ꯁꯣꯁꯤꯌꯦꯜ ꯗꯤꯁꯇꯦꯟꯁꯤꯡ ꯉꯥꯛꯄꯤꯔꯒ ꯅꯤꯉꯣꯜ ꯆꯥꯛꯀꯧꯕꯤꯅꯕ ꯅꯤꯡꯁꯤꯡꯖꯔꯤ ꯑꯃꯁꯨꯡ ꯆꯠꯄꯤꯔꯤꯕ ꯅꯤꯉꯣꯜꯁꯤꯡꯅꯁꯨ ꯁꯣꯁꯤꯌꯦꯜ ꯗꯤꯁꯇꯦꯟꯁꯤꯡ ꯉꯥꯛꯅ ꯆꯠꯄꯤꯅꯕꯒꯤꯗꯃꯛꯇ ꯍꯥꯏꯖꯔꯤ꯫ ꯅꯤꯉꯣꯜꯁꯤꯡꯅ ꯋꯥꯅ ꯉꯥꯏꯖꯔꯤꯕ ꯃꯕꯨꯡ ꯃꯧꯄ꯭ꯋꯥꯁꯤꯡꯒ ꯅꯨꯡꯁꯤꯅꯕꯒꯤ ꯈꯨꯗꯝ ꯑꯣꯏꯔꯤꯕ ꯅꯤꯉꯣꯜ ꯆꯥꯛꯀꯧꯕ ꯌꯧꯔꯛꯂꯦ ꯉꯁꯤꯗꯤ꯫ ꯅꯨꯃꯤꯠ ꯑꯁꯤꯗ ꯃꯕꯨꯡ ꯃꯧꯄ꯭ꯋꯥꯁꯤꯡꯅ ꯉꯝꯖꯕ ꯈꯨꯗꯣꯜ ꯄꯤꯗꯨꯅ ꯅꯤꯉꯣꯜꯁꯤꯡꯅꯁꯨ ꯃꯕꯨꯡ ꯃꯧꯄ꯭ꯋꯥꯁꯤꯡꯗ ꯌꯥꯏꯐ ꯄꯥꯎꯖꯦꯜ ꯄꯤꯅꯔꯤ꯫ ꯅꯨꯡꯉꯥꯏꯔꯕ ꯅꯨꯃꯤꯠ ꯑꯁꯤꯗ ꯃꯅꯤꯄꯨꯔꯗ ꯂꯩꯔꯤꯕ ꯂꯝꯗꯝꯁꯤꯒꯤ ꯅꯤꯉꯣꯜꯁꯤꯡ ꯑꯃꯗꯤ ꯃꯅꯤꯄꯨꯔꯒꯤ ꯋꯥꯡꯃꯗ ꯂꯩꯔꯤꯕ ꯃꯅꯤꯄꯨꯔꯒꯤ ꯅꯤꯉꯣꯜꯁꯤꯡ ꯄꯨꯝꯅꯃꯛꯇ ꯌꯥꯏꯐ ꯄꯥꯎꯖꯦꯜ ꯄꯤꯖꯔꯤ꯫ ꯉꯁꯤ ꯅꯤꯉꯣꯜ ꯆꯥꯛꯀꯧꯕ ꯅꯨꯃꯤꯠꯅ ꯂꯥꯛꯄꯁꯤꯗ ꯑꯩꯒꯤ ꯊꯃꯣꯏꯗ ꯃꯊꯨꯝ ꯃꯔꯥꯡ ꯍꯧꯕ ꯑꯃꯒ ꯂꯣꯏꯅꯅ ꯅꯨꯡꯉꯥꯏꯕ ꯑꯁꯨꯛꯀꯤ ꯃꯇꯤꯛ ꯐꯥꯎꯖꯩ꯫ ꯑꯗꯨꯒ ꯃꯕꯨꯡ ꯃꯧꯄ꯭ꯋꯥꯁꯤꯡ ꯂꯩꯖꯗꯕ ꯅꯤꯉꯣꯜꯁꯤꯡꯒꯤ ꯊꯃꯣꯏꯗ ꯅꯨꯡꯉꯥꯏꯇꯕ ꯃꯌꯥꯝ ꯐꯥꯎꯔꯝꯒꯗꯕꯗꯣ ꯑꯩꯁꯨ ꯑꯗꯨꯝ ꯃꯈꯣꯏꯒꯤꯗꯃꯛꯇ ꯑꯩꯉꯣꯟꯗ ꯅꯨꯡꯉꯥꯏꯇꯕ ꯑꯗꯨꯝ ꯃꯈꯣꯏꯒꯤꯁꯨꯗꯃꯛꯇ ꯑꯩ ꯅꯨꯡꯉꯥꯏꯇꯕ ꯐꯣꯡꯗꯣꯛꯆꯔꯤ꯫ ꯇꯁꯦꯡꯅ ꯍꯥꯏꯔꯒ ꯃꯕꯨꯡ ꯃꯧꯄ꯭ꯋꯥ ꯂꯩꯗꯤ ꯂꯩꯖꯕ, ꯑꯗꯨꯒ ꯃꯕꯨꯡ ꯃꯧꯄ꯭ꯋꯥꯅ ꯂꯨꯅ ꯇꯧꯕꯤꯗꯕ, ꯅꯨꯡꯁꯤꯅ ꯇꯧꯕꯤꯗꯕ, ꯃꯈꯣꯏꯅ ꯅꯣꯡꯃ ꯐꯥꯗꯣꯛ ꯂꯥꯛꯄ ꯃꯇꯝꯗ ꯍꯔꯥꯎ ꯍꯔꯥꯎ ꯇꯧꯕꯤꯗꯕ, ꯅꯤꯉꯣꯜ ꯆꯥꯛꯀꯧꯕ ꯊꯣꯛꯂꯛꯄ ꯃꯇꯝꯗ ꯀꯨꯝ ꯑꯃꯒꯤꯅꯤ ꯍꯥꯏꯗꯨꯅ ꯍꯔꯥꯎ ꯍꯔꯥꯎ ꯉꯝꯖꯕ ꯈꯔ ꯗꯈꯤꯅꯥ ꯇꯧꯔꯒ ꯆꯥꯛꯀꯧꯕꯤꯗꯕ ꯂꯩꯅ ꯂꯩꯅ ꯑꯗꯨꯒꯨꯝꯕ ꯃꯌꯥꯝꯁꯨ ꯌꯥꯝꯅ ꯂꯩ꯫ ꯑꯗꯨꯒ ꯃꯆꯜꯁꯤꯡꯕꯨ ꯌꯥꯝꯅ ꯅꯨꯡꯁꯤꯅ ꯉꯥꯏꯍꯥꯛ ꯂꯩꯇꯅ ꯑꯋꯥ ꯑꯅꯥ ꯀꯔꯤ ꯇꯥꯔꯤꯒꯦ ꯈꯣꯠꯂꯤꯒꯦ ꯍꯥꯏꯗꯅ ꯌꯥꯝꯅ ꯍꯪꯕꯤꯕ, ꯃꯆꯜꯁꯤꯡꯕꯨ ꯌꯥꯝꯅ ꯂꯨꯅ ꯇꯧꯕꯤꯕ ꯃꯕꯨꯡ ꯃꯧꯄ꯭ꯋꯥꯁꯨ ꯃꯌꯥꯝ ꯂꯩꯖꯩ꯫ ꯑꯗꯨꯒ ꯑꯩꯅ ꯍꯥꯏꯖꯅꯤꯡꯕꯗꯤ, ꯏꯕꯨꯡ ꯏꯄ꯭ꯋꯥꯁꯤꯡꯅ ꯃꯆꯜ ꯑꯣꯏꯕꯤꯁꯤꯡꯕꯨ ꯍꯥꯏꯕꯗꯤ ꯂꯨꯅ ꯇꯧꯕꯤꯌꯨ ꯍꯥꯏꯕꯁꯦ ꯑꯩ ꯍꯥꯏꯖꯅꯤꯡꯉꯤ꯫ ꯅꯤꯉꯣꯜ ꯆꯥꯛꯀꯧꯕꯅ ꯂꯥꯛꯄꯁꯤꯗ ꯃꯥꯂꯦꯝ ꯑꯁꯤꯗ ꯈꯨꯟꯗꯥꯃꯤꯟꯅꯔꯤꯕ ꯅꯤꯉꯣꯜꯁꯤꯡꯗ ꯌꯥꯏꯐ ꯄꯥꯎꯖꯦꯜ ꯄꯤꯖꯔꯤ꯫ ꯍꯟꯗꯛ 2020 ꯌꯥꯝꯅ ꯐꯖꯕ, ꯑꯐꯕ ꯆꯍꯤ ꯑꯁꯤꯗ ꯌꯥꯝꯅ ꯂꯥꯏꯕꯛ ꯊꯤꯕ ꯃꯥꯂꯦꯝ ꯑꯁꯤꯗ ꯂꯥꯏꯆꯠ ꯑꯃ ꯂꯥꯛꯇꯨꯅ ꯑꯩꯈꯣꯏ ꯄꯨꯝꯅꯃꯛꯄꯨ ꯁꯣꯛꯍꯜꯂꯤ꯫ ꯃꯁꯤꯗ ꯂꯥꯏꯆꯠ ꯑꯁꯤꯅ ꯑꯩꯈꯣꯏ ꯅꯤꯉꯣꯜ ꯑꯣꯏꯕꯤ ꯀꯌꯥꯒꯤ ꯄꯨꯟꯁꯤꯁꯨ ꯄꯤꯈꯝꯅꯈꯤꯕ ꯌꯥꯎꯔꯤ꯫ ꯃꯁꯤꯕꯨ ꯅꯨꯡꯉꯥꯏꯇꯕ ꯐꯣꯡꯗꯣꯛꯄ ꯑꯣꯏꯅ ꯑꯃꯗꯤ ꯑꯩꯈꯣꯏ ꯃꯍꯤꯛ ꯑꯁꯤꯗꯒꯤ, ꯚꯥꯏꯔꯁꯁꯤꯗꯒꯤ ꯉꯥꯛꯊꯣꯛꯄ ꯑꯣꯏꯅ ꯍꯟꯗꯛꯀꯤ ꯅꯤꯉꯣꯜ ꯆꯥꯛꯀꯧꯕ ꯑꯁꯤꯗꯤ ꯏꯁꯥ ꯏꯁꯥ ꯌꯨꯝꯗ ꯂꯩꯗꯨꯅ ꯅꯤꯉꯣꯜ ꯆꯥꯛꯀꯧꯕ ꯑꯁꯤ ꯄꯥꯡꯊꯣꯛꯃꯤꯟꯅꯕꯅ ꯍꯦꯟꯅ ꯐꯒꯅꯤ ꯍꯥꯏꯕ ꯑꯩꯒꯤ ꯋꯥꯈꯜꯂꯣꯟ ꯊꯝꯖꯔꯤ꯫ ꯉꯁꯤ ꯅꯤꯉꯣꯜ ꯆꯥꯛꯀꯧꯕ ꯅꯨꯃꯤꯠꯁꯤꯅ ꯂꯥꯛꯄꯁꯤꯗ ꯇ꯭ꯔꯤꯄꯨꯔꯥꯒꯤ ꯅꯤꯉꯣꯜ ꯅꯨꯄꯤ ꯑꯃ ꯑꯣꯏꯅ ꯃꯥꯂꯦꯝꯁꯤꯗ ꯂꯩꯕꯤꯔꯤꯕ ꯏꯕꯨꯡ ꯏꯄ꯭ꯋꯥ ꯄꯨꯝꯅꯃꯛꯄꯨ ꯌꯥꯏꯐ ꯄꯥꯎꯖꯦꯜ ꯄꯤꯖꯔꯤ꯫ ꯑꯗꯨꯒ ꯃꯥꯂꯦꯝꯁꯤꯗ ꯂꯩꯕꯤꯔꯤꯕ ꯏꯕꯨꯡ ꯏꯄ꯭ꯋꯥ ꯄꯨꯝꯅꯃꯛꯅꯁꯨ ꯅꯤꯉꯣꯜ ꯅꯨꯄꯤ ꯑꯩꯈꯣꯏꯗꯁꯨ ꯌꯥꯏꯐ ꯄꯥꯎꯖꯦꯜ ꯄꯤꯕꯤꯌꯨ꯫ ꯊꯥꯅ ꯂꯥꯛꯄꯗ ꯅꯤꯉꯣꯜꯁꯤꯡꯅ ꯈꯧꯔꯥꯡꯅ ꯉꯥꯏꯖꯔꯛꯄ ꯅꯤꯉꯣꯜ ꯆꯥꯛꯀꯧꯕꯅ ꯂꯥꯛꯄꯗ ꯃꯅꯤꯄꯨꯔꯒꯤ ꯃꯤꯌꯥꯝꯗ ꯅꯤꯉꯣꯜ ꯆꯥꯛꯀꯧꯕꯒꯤ ꯌꯥꯏꯐ ꯄꯥꯎꯖꯦꯜ ꯄꯤꯖꯔꯤ꯫ ꯀꯨꯝꯁꯤ ꯆꯍꯤꯒꯤ ꯀꯣꯚꯤꯗ-19ꯒꯤ ꯆꯩꯊꯦꯡ ꯑꯁꯤꯒꯤ ꯃꯔꯛꯇ ꯅꯤꯉꯣꯜ ꯆꯥꯛꯀꯧꯕ ꯑꯁꯤꯅ ꯃꯕꯨꯡ ꯃꯧꯄ꯭ꯋꯥ, ꯃꯆꯦ ꯃꯆꯜꯒꯤ ꯂꯩꯅꯔꯤꯕ ꯅꯨꯡꯁꯤꯅꯕꯒꯤ ꯃꯔꯤ ꯑꯗꯣ ꯍꯦꯟꯅ ꯆꯦꯠꯁꯤꯟꯅꯕ, ꯇꯠꯅ ꯊꯥꯅ ꯌꯥꯗ꯭ꯔꯕ ꯅꯨꯡꯁꯤꯅꯕꯒꯤ ꯃꯔꯤ ꯑꯃ ꯑꯣꯏꯔꯁꯅꯨ ꯍꯥꯏꯅ ꯍꯥꯏꯖꯔꯤ꯫ ꯍꯦꯄꯤ ꯅꯤꯉꯣꯜ ꯆꯥꯛꯀꯧꯕ꯫ ꯃꯌꯥꯝꯕꯨ ꯄꯨꯅꯦꯝꯖꯔꯤ꯫ ꯅꯤꯉꯣꯜ ꯆꯥꯛꯀꯧꯕꯅ ꯂꯥꯛꯄꯗ ꯀꯪꯂꯩ ꯑꯁꯤꯗ ꯈꯨꯟꯗꯥꯔꯤꯕ ꯐꯨꯔꯨꯞꯁꯤꯡ ꯅꯨꯡꯁꯤ ꯆꯥꯟꯅꯅ ꯂꯩꯃꯤꯟꯅꯅꯕ ꯑꯃꯁꯨꯡ ꯃꯆꯤꯟ ꯃꯅꯥꯎ ꯃꯕꯨꯡ ꯃꯧꯄ꯭ꯋꯥ ꯀꯌꯥꯒꯤ ꯃꯔꯛꯇ ꯁꯥꯎꯅꯈꯤꯕ, ꯅꯨꯡꯉꯥꯏꯅꯗꯕ ꯂꯩꯅꯈꯤꯕ ꯄꯨꯝꯅꯃꯛ ꯑꯗꯣ ꯅꯤꯉꯣꯜ ꯆꯥꯛꯀꯧꯕꯅ ꯂꯥꯛꯄꯗ ꯅꯨꯡꯁꯤꯕ ꯃꯆꯤꯟ ꯃꯅꯥꯎ ꯑꯣꯏꯕ ꯉꯝꯂꯁꯅꯨ꯫ ꯂꯣꯏꯅ ꯂꯣꯏꯅꯅ ꯕꯪꯒ꯭ꯂꯥꯗꯦꯁ ꯑꯃꯁꯨꯡ ꯃꯥꯂꯦꯝꯒꯤ ꯃꯐꯝ ꯀꯌꯥꯗ ꯈꯨꯟꯗꯥꯔꯤꯕ ꯃꯤꯇꯩ ꯏꯆꯤꯜ ꯏꯅꯥꯎꯁꯤꯡꯒ ꯀꯪꯂꯩꯄꯥꯛꯀꯤ ꯏꯆꯤꯜ ꯏꯅꯥꯎꯁꯤꯡꯒ ꯅꯨꯡꯁꯤ ꯃꯔꯤ ꯆꯦꯠꯁꯤꯟꯕ ꯄꯤꯅꯕꯤꯌꯨ ꯍꯥꯏꯅ ꯂꯥꯏꯅꯤꯡꯊꯧꯗ ꯊꯧꯅꯤꯖꯔꯤ꯫ 2020ꯒꯤ ꯍꯟꯗꯛ ꯆꯍꯤꯁꯤꯒꯤ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯅ ꯂꯥꯛꯄꯁꯤꯗ ꯀꯣꯚꯤꯗ-19ꯒꯤ ꯆꯤꯔꯕ ꯇꯥꯡꯀꯛꯁꯤꯒꯤ ꯑꯋꯥꯕ ꯀꯌꯥꯕꯨ ꯇꯨꯡꯑꯣꯏꯅꯔꯒ ꯃꯆꯤꯜ ꯃꯧꯄ꯭ꯋꯥ, ꯃꯆꯦ ꯃꯕꯨꯡꯒꯤ ꯅꯨꯡꯁꯤ ꯂꯪꯂꯥꯛꯀꯤꯁꯤꯕꯨ ꯇꯠꯅ ꯊꯥꯅ ꯌꯥꯗ꯭ꯔꯕ ꯃꯩꯇꯩ ꯑꯩꯈꯣꯏꯒꯤ ꯆꯠꯅꯕꯤꯁꯤꯕꯨ ꯃꯥꯂꯦꯝꯒꯤ ꯃꯐꯝ ꯀꯌꯥꯗ ꯇꯥꯔꯤꯕ ꯃꯩꯇꯩ ꯏꯆꯤꯜ ꯏꯅꯥꯎꯁꯤꯡꯒꯤ ꯃꯐꯝꯗ ꯌꯥꯏꯐ ꯃꯪꯒꯣꯜ ꯄꯥꯎꯖꯦꯜ ꯄꯤꯖꯔꯤ꯫ ꯑꯃꯁꯨꯡ ꯑꯁꯤꯒ ꯂꯣꯏꯅ ꯂꯣꯏꯅꯅ ꯌꯥꯏꯕꯤ ꯃꯔꯥꯡ ꯀꯥꯏꯅ ꯑꯅꯥ ꯑꯌꯦꯛ ꯌꯥꯎꯗꯅ ꯅꯨꯡꯉꯥꯏꯅ ꯌꯥꯏꯐꯅ ꯇꯪꯗꯨ ꯂꯩꯇꯥꯅ ꯄꯥꯟꯕ ꯑꯣꯏꯔꯁꯅꯨ ꯍꯥꯏꯅ ꯃꯄꯨ ꯃꯥꯒꯤ ꯃꯐꯝꯗ ꯊꯧꯅꯤꯖꯔꯤ꯫ ꯏꯄꯥꯛ ꯃꯦꯗꯤꯌꯥꯒꯤ ꯈꯨꯠꯊꯥꯡꯗ ꯑꯈꯟꯅꯅ ꯁꯟꯗꯣꯛꯆꯔꯤꯕ ꯊꯧꯔꯝ ꯑꯁꯤꯕꯨ ꯍꯧꯕꯗꯒꯤ ꯂꯣꯏꯕ ꯐꯥꯎꯕ ꯃꯤꯠꯌꯦꯡ ꯇꯥꯕꯤꯔꯤꯕ ꯄꯨꯝꯅꯃꯛꯄꯨ ꯏꯄꯥꯛ ꯃꯦꯗꯤꯌꯥꯒꯤ ꯃꯍꯨꯠ ꯁꯤꯟꯖꯔꯒ ꯏꯀꯥꯏ ꯈꯨꯝꯅꯖꯕꯒ ꯂꯣꯏꯅꯅ ꯇꯧꯕꯤꯃꯜ ꯈꯪꯕ ꯎꯠꯆꯔꯤ꯫